ꯍꯥꯏ ꯑꯦꯕ꯭ꯔꯤꯋꯥꯟ, ꯃꯌꯥꯝ, ꯉꯁꯤꯒꯤ ꯚꯤꯗꯤꯑꯣꯁꯤꯗꯤ ꯑꯩꯅ ꯃꯇꯦꯛ ꯃꯇꯦꯛ ꯇꯧꯔꯒꯀꯣ ꯅꯝꯖꯕ ꯚꯤꯗꯤꯑꯣ ꯑꯣꯏꯗꯣꯏꯅꯤ꯫ ꯑꯗꯣ ꯑꯍꯥꯟꯕꯒꯤ ꯚꯤꯗꯤꯑꯣꯁꯤꯅ ꯑꯩꯈꯣꯏ ꯃꯅꯥꯛꯇꯀꯣ ꯁꯥꯃꯨ ꯑꯆꯧꯕ ꯑꯃ ꯂꯥꯛꯑꯝꯃꯦ, ꯍꯥꯏꯗꯤ ꯃꯄꯨꯅ ꯁꯦꯟꯅꯔꯒꯀꯣ ꯂꯥꯛꯑꯝꯕ ꯑꯗꯨꯒꯤ ꯚꯤꯗꯤꯑꯣ ꯃꯇꯦꯛ ꯑꯃ ꯑꯩ ꯍꯥꯞꯆꯔꯛꯀꯦ꯫ ꯑꯗꯨꯒ ꯑꯅꯤꯁꯨꯕꯗꯅꯀꯣ, ꯑꯩꯅ ꯏꯅꯦ ꯃꯣꯟꯍꯣꯏꯗ ꯆꯠꯂꯒ ꯃꯥꯅ ꯊꯥꯖꯕ ꯂꯩ ꯃꯌꯥꯝ ꯃꯈꯜ ꯃꯈꯜꯒꯤ ꯂꯩ ꯊꯥꯏꯌꯦꯕ, ꯑꯗꯨꯒꯤꯁꯨ ꯅꯝꯕꯒꯤꯀꯣ ꯚꯤꯗꯤꯑꯣ ꯃꯇꯦꯛ ꯑꯃ ꯍꯥꯞꯆꯒꯦ ꯑꯗꯨꯒꯤꯁꯨ꯫ ꯑꯗꯨꯒ ꯑꯍꯨꯝꯁꯨꯕꯗꯅ ꯑꯩꯈꯣꯏ ꯕꯤꯍꯨꯒꯤ ꯄꯤꯊꯥ ꯍꯧꯔꯒꯀꯣ, ꯏꯅꯦ ꯍꯣꯏ ꯃꯥꯃꯣ ꯍꯣꯏ ꯇꯧꯔꯒ ꯃꯌꯥꯝꯁꯦ ꯑꯩꯈꯣꯏ ꯄꯨꯟꯅꯀꯣ ꯑꯗꯨꯝ ꯍꯔꯥꯎꯃꯤꯟꯅꯗꯨꯅ ꯆꯥꯃꯤꯟꯅꯕꯒꯤꯀꯣ ꯚꯤꯗꯤꯑꯣ ꯃꯇꯦꯛ ꯑꯃꯁꯨ ꯍꯥꯞꯆꯔꯝꯒꯦ꯫ ꯑꯗꯣ ꯚꯤꯗꯤꯑꯣꯁꯦꯀꯣ ꯑꯩꯅ ꯅꯣꯡꯃꯇꯇ ꯅꯝꯖꯕ ꯅꯠꯇꯦ, ꯃꯇꯦꯛ ꯃꯇꯦꯛ ꯇꯧꯔꯒ, ꯍꯥꯏꯗꯤ ꯑꯩꯅ ꯁꯦꯝꯖꯕ ꯚꯤꯗꯤꯑꯣꯅꯤ꯫ ꯑꯗꯣ ꯃꯈꯥ ꯇꯥꯅ ꯌꯦꯡꯃꯤꯟꯅꯔꯁꯤ ꯃꯌꯥꯝ꯫ ꯃꯌꯥꯝ, ꯉꯁꯤꯁꯦꯀꯣ ꯑꯩꯈꯣꯏ ꯌꯨꯝ ꯃꯅꯥꯛꯇꯅꯦ, ꯃꯤꯒꯤ ꯌꯨꯝ ꯑꯃꯗ ꯑꯩꯈꯣꯏ ꯁꯥꯃꯨ ꯑꯆꯧꯕ ꯑꯃ ꯃꯣꯏ ꯃꯄꯨꯅ ꯁꯦꯟꯅꯔꯒ ꯄꯨꯔꯛꯏ ꯃꯥꯜꯂꯦ꯫ ꯑꯗꯣ ꯃꯤ ꯃꯌꯥꯝꯁꯦ ꯑꯣꯝꯅꯔꯤꯁꯦ ꯌꯦꯡꯉꯨ꯫ ꯃꯣꯏꯁꯦ ꯄꯤꯖ ꯄꯤꯊꯛ ꯇꯧꯔꯤ ꯃꯥꯜꯂꯦ, ꯍꯥꯏꯗꯤ ꯁꯥꯃꯨꯗꯅꯦ ꯑꯩꯈꯣꯏ ꯂꯐꯨꯒ ꯀꯛ ꯈꯣꯠꯇꯅ, ꯑꯗꯨꯗꯒꯤ ꯏꯁꯤꯡꯒ ꯄꯤꯊꯛ ꯈꯣꯠꯇꯅ, ꯑꯗꯨꯃꯥꯏꯅ ꯂꯥꯏꯒ ꯈꯨꯔꯝꯃꯤ ꯃꯥꯜꯂꯦ, ꯄꯨꯖꯥ ꯇꯧꯔꯤ ꯃꯥꯜꯂꯦ꯫ ꯑꯗꯣ ꯃꯣꯏꯁꯦ ꯀꯧꯔꯤꯔꯥ ꯅꯠꯇ꯭ꯔꯒ ꯂꯝꯕꯤꯗ ꯂꯥꯛꯄꯗꯒꯤ ꯆꯪꯍꯜꯂꯛꯏꯔꯗꯤ ꯈꯪꯍꯧꯗꯔꯦ꯫ ꯑꯗꯨꯒ ꯍꯨꯏꯁꯤꯡꯁꯨꯀꯣ, ꯁꯥꯃꯨꯁꯦ ꯎꯕꯁꯤꯗ ꯍꯨꯏ ꯃꯌꯥꯝꯁꯨ ꯀꯟꯅ ꯈꯣꯡꯅꯔꯤ꯫ ꯑꯗꯨꯒ ꯑꯩꯁꯨ ꯈꯪꯗꯦꯕ ꯁꯥꯃꯨ ꯂꯥꯛꯑꯦꯅ꯫ ꯑꯩꯈꯣꯏꯒꯤ ꯚꯔꯥꯒꯤ ꯃꯤꯁꯤꯡꯁꯤꯅ ꯍꯥꯏꯅꯕꯗꯨꯒ ꯑꯗꯨꯒ ꯈꯪꯕꯅꯤ꯫ ꯑꯗꯣ ꯍꯣꯔꯦꯟꯁꯦꯀꯣ, ꯑꯁꯤꯒꯤ ꯂꯝꯕꯤ ꯃꯣꯏ ꯑꯁꯥꯡꯕꯁꯦ, ꯑꯁꯤꯒꯤ ꯊꯣꯡꯒꯥꯟꯁꯤꯒꯤ ꯃꯣꯏ ꯂꯥꯛꯀꯅꯦꯕ꯫ ꯑꯗꯨꯒ ꯑꯗꯨꯝ ꯍꯥꯏꯗꯤ ꯎꯠꯆꯔꯛꯀꯦ ꯃꯈꯥꯗ ꯑꯃꯨꯛ ꯀꯨꯝꯊꯔꯒ ꯑꯩ꯫ ꯂꯥꯛꯑꯦ, ꯂꯥꯛꯑꯦ꯫ ꯁꯥꯃꯨ ꯂꯥꯛꯑꯦ꯫ ꯀꯌꯥꯝ ꯆꯥꯎꯔꯦ꯫ ꯃꯌꯥꯝꯀꯣ, ꯁꯤꯒꯤ ꯚꯤꯗꯤꯑꯣꯁꯤꯅ ꯑꯩꯅ ꯏꯅꯦꯝꯃꯟ ꯍꯣꯏꯗ ꯆꯠꯄ ꯃꯇꯝꯗ ꯅꯝꯈꯤꯕ ꯚꯤꯗꯤꯑꯣꯅꯤ꯫ ꯑꯗꯣ ꯏꯅꯦꯝꯃꯟꯅ ꯊꯥꯖꯕ ꯂꯩ ꯃꯌꯥꯝꯁꯦ ꯐꯖꯗ꯭ꯔꯥ? ꯑꯁꯤ ꯑꯉꯧꯕ ꯃꯆꯨꯒꯤ, ꯍꯥꯏꯗꯤ ꯆꯟꯗ꯭ꯔꯃꯨꯈꯤ ꯂꯩꯗꯨꯅꯤ ꯑꯁꯤꯁꯤꯅ꯫ ꯑꯗꯨꯒ ꯑꯉꯥꯡꯕ ꯃꯆꯨꯒꯤꯁꯨ ꯂꯩꯔꯦ꯫ ꯑꯉꯥꯡꯕ ꯃꯆꯨꯒꯤꯁꯤꯒ ꯑꯉꯧꯕꯁꯤꯒꯀꯣ ꯇꯥꯝ ꯑꯃꯇꯗ ꯄꯨꯟꯅ ꯊꯥꯕꯅꯦꯕ ꯁꯤꯁꯤꯅ꯫ ꯑꯗꯣ ꯁꯤꯒ ꯂꯩꯔꯦ ꯑꯉꯥꯡꯕꯁꯦ꯫ ꯑꯗꯨꯒ ꯁꯤꯒꯅ ꯂꯩꯔꯦ ꯁꯅꯥꯔꯩ, ꯃꯊꯣꯟ ꯅꯥꯏꯕꯤ ꯁꯅꯥꯔꯩꯗꯨꯅꯤ꯫ ꯐꯖꯗ꯭ꯔꯥ? ꯐꯖꯩ ꯌꯥꯝ꯫ ꯁꯤ ꯀꯩꯅꯣ? ꯀꯔꯤ ꯂꯩꯅꯣ ꯍꯥꯏꯗꯥꯏ? ꯆꯟꯗ꯭ꯔꯃꯨꯈꯤꯅꯤ꯫ ꯆꯟꯗ꯭ꯔꯃꯨꯈꯤ꯫ ꯆꯟꯗ꯭ꯔꯃꯨꯈꯤꯁꯦ ꯃꯆꯨ ꯃꯆꯨ ꯂꯩꯌꯦ꯫ ꯄꯤꯡꯛ ꯃꯆꯨꯗꯒꯤ ꯉꯧꯊꯣꯔꯛꯑꯦ, ꯂꯤꯔꯛꯑꯗꯤ ꯍꯦꯛꯇ ꯉꯧꯊꯣꯔꯛꯑꯦ꯫ ꯇꯥꯞꯇ ꯊꯥꯏ꯫ ꯑꯗꯨ ꯄꯤꯇꯣꯅꯤꯌꯥꯅꯤ, ꯁꯥꯠꯂꯛꯀꯅꯤ ꯑꯉꯧꯕ ꯉꯥꯛꯇ꯫ ꯃꯌꯥꯏꯒꯤꯁꯦ ꯅꯥꯄꯨ ꯃꯆꯨ ꯑꯣꯏꯀꯣ? ꯑꯁꯤ ꯃꯜꯂꯛꯄꯒꯤ꯫ ꯑꯍꯥꯟꯕꯗ ꯉꯥꯛꯁꯪ ꯉꯥꯡꯉꯝꯃꯤ꯫ ꯁꯤꯗꯅ ꯑꯉꯥꯡꯕ꯫ ꯁꯤꯒꯤꯅ ꯑꯉꯥꯡꯕ, ꯁꯤꯒꯤꯅ ꯑꯩꯈꯣꯏ ꯆꯤꯡꯁꯨ ꯌꯥꯎꯍꯟꯒꯦ꯫ Leave me, baby. Don't wanna fall again. This just hurt me. ꯆꯤꯡꯖꯥꯒꯤ ꯂꯩꯀꯣꯜ ꯍꯥꯏꯗ꯫ Think about it, think about it, but you hold me like you don't wanna break. I need some space. Just think about it, think about it. Maybe separate is better, better. I will love you till forever, forever. Write it, baby, when you need someone to talk about you. Whenever, now I'll come back. You know my answer, my answer. ꯃꯌꯥꯝ, ꯑꯁꯤꯒꯤ ꯆꯟꯗ꯭ꯔꯃꯨꯈꯤ ꯂꯩꯁꯤꯅꯀꯣ, ꯑꯩꯈꯣꯏ ꯈꯥꯃꯦꯟ ꯃꯆꯨꯒꯤ, ꯃꯥꯏ ꯃꯆꯨꯁꯦꯀꯣ, ꯈꯥꯃꯦꯟ ꯃꯆꯨ ꯑꯣꯏꯗꯣꯏꯅꯤ꯫ ꯁꯤꯁꯨ ꯌꯥꯝ ꯐꯖꯩ꯫ ꯑꯗꯣ ꯍꯧꯖꯤꯛꯁꯦ ꯂꯣꯏꯁꯜꯂꯦꯕꯨꯗꯤ ꯍꯥꯏ, ꯑꯗꯨ ꯑꯣꯏꯁꯨ ꯃꯆꯨꯁꯦ ꯑꯗꯨꯝ ꯐꯖꯔꯤ꯫ ꯁꯤꯅ ꯆꯟꯗ꯭ꯔꯃꯨꯈꯤ ꯃꯆꯥ, ꯅꯥꯄꯨ ꯃꯆꯨꯒꯤꯅꯤ꯫ hurt me. Just think about it, think about it, but you hold me. ꯄꯣꯝꯃꯤ꯫ ꯍꯌꯦꯡ ꯅꯠꯇ꯭ꯔꯥ? ꯍꯪꯆꯤꯠ ꯁꯥꯠꯂꯛꯑꯅꯤ꯫ ꯃꯅꯝ ꯌꯥꯝ ꯅꯨꯡꯁꯤꯒꯗ꯭ꯔꯥ? ꯃꯅꯝ ꯅꯨꯡꯁꯤꯕꯅꯤ꯫ ꯁꯥꯠꯂꯛꯑꯒꯅꯦ, ꯋꯥ ꯋꯥ ꯂꯥꯎꯅ꯫ ꯑꯗꯨꯅ ꯃꯇꯣꯟ ꯑꯃꯗꯇꯅꯦ ꯃꯌꯥꯝ ꯃꯌꯥꯝ ꯄꯣꯝꯕꯅꯤ꯫ ꯑꯃꯁꯤꯁꯨ, ꯁꯣꯝꯒꯤꯁꯨ ꯌꯥꯝ ꯐꯖꯩ꯫ ꯁꯤꯁꯨ ꯐꯖꯩ꯫ ꯑꯁꯤ ꯒꯨꯂꯥꯞꯁꯤꯁꯨ ꯐꯖꯩ ꯌꯥꯝ꯫ ꯃꯥꯏ ꯃꯆꯨꯁꯦ ꯀꯩꯅꯣ, ꯀꯩ ꯃꯆꯨ ꯑꯣꯏꯅꯤ ꯑꯩꯈꯣꯏ? ꯑꯗꯨꯒ ꯃꯌꯥꯝꯀꯣ, ꯑꯁꯤꯒꯤ ꯒꯨꯂꯥꯞꯀꯤ ꯃꯆꯨꯁꯦ ꯐꯖꯗ꯭ꯔꯥ? ꯑꯁꯤꯁꯦ ꯄꯨꯔꯥ ꯑꯩꯈꯣꯏꯒꯤ ꯑꯉꯥꯡꯕ ꯃꯆꯨꯁꯨ ꯅꯠꯇꯕ, ꯑꯗꯒꯤ ꯀꯣꯝꯂꯥ ꯃꯆꯨꯁꯨ ꯅꯠꯇꯕꯗꯨꯅꯤ꯫ ꯑꯩꯈꯣꯏꯒꯤ ꯂꯩꯔꯤꯔꯥ ꯅꯠꯇ꯭ꯔꯒ ꯉꯥꯡꯇꯛꯄꯨꯗꯤ ꯇꯧꯔꯒꯀꯣ, ꯃꯆꯨꯁꯦ ꯌꯥꯝꯅ ꯐꯖꯔꯦ꯫ ꯑꯁꯤꯒꯅ ꯅꯥꯄꯨ ꯃꯆꯨ ꯂꯩꯔꯦ꯫ ꯃꯆꯨ ꯑꯁꯤꯁꯨ ꯁꯥꯠꯄ ꯂꯣꯏꯁꯤꯜꯂꯛꯑ ꯃꯥꯜꯂꯦ ꯁꯤꯅ꯫ ꯁꯤꯒ ꯃꯆꯥ ꯑꯃ ꯁꯥꯠꯂꯦ꯫ But you hold me like you don't wanna break. I need some space. Just think about it, think about it. Maybe separate is better. I want with you forever, forever. ꯍꯩꯄꯥ, ꯑꯕꯨꯡꯉꯣ ꯂꯥꯛꯑꯕꯣ ꯉꯁꯤꯁꯨ? ꯑꯣ꯫ ꯉꯥꯎꯔꯦ, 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 ꯉꯥꯎꯔꯦ꯫ ꯏꯃꯥ ꯏꯄꯦꯝꯃ, ꯑꯩ ꯏꯄꯦꯝꯃ, ꯏꯄꯦꯝꯃ꯫ ꯀꯔꯤꯅꯣꯅꯦ? ꯏꯃꯥ꯫ ꯉꯔꯥꯡ ꯚꯤꯗꯤꯑꯣ ꯎꯕꯗ ꯚꯥꯏꯇꯤꯅ ꯍꯔꯥꯎꯕꯅ ꯂꯣꯏꯔꯦ꯫ ꯑꯁꯤ ꯐ꯭ꯔꯨꯠꯀꯤ ꯗꯨꯀꯥꯟꯗ ꯌꯥꯝ ꯂꯩꯌꯦ ꯑꯁꯤꯒꯤ ꯀꯥꯔꯇꯨꯟꯁꯦꯀꯣ꯫ ꯂꯩ꯫ ꯑꯩ ꯂꯧꯔꯨꯅꯤ꯫ ꯃꯌꯥꯝ ꯁꯤꯒ ꯂꯣꯏ ꯃꯥ ꯂꯩꯍꯧꯋꯦ꯫ ꯊꯥꯖꯕꯅꯤ꯫ ꯁꯤꯅ ꯍꯦꯟꯅ ꯐꯩ꯫ ꯁꯤ ꯀꯜꯂꯦꯕ ꯌꯥꯝꯅ꯫ ঐ গুণ্ডা, তই নিজে আহিব পৰা হৈছ? হে? কালি একবাৰ ৰাস্তা দেখা পালে নহয়। ꯇꯧꯈꯔꯦ, ꯂꯩ ꯊꯣꯛꯊꯔꯛꯇꯣꯔꯦ ꯑꯃꯨꯛ꯫ ꯑꯁꯤꯒꯤꯁꯦ ꯀꯩꯅꯣꯅꯤ, ꯃꯔꯣꯏ ꯃꯁꯥꯂꯥ, ꯀꯩꯅꯣ ꯑꯗꯨꯃꯥꯏꯅ ꯇꯧꯔꯤꯁꯦ꯫ ꯃꯅꯝꯗꯣ ꯌꯦꯡꯉꯣ, ꯀꯩꯅꯣꯅꯤ, ꯒꯔꯝ ꯃꯁꯥꯂꯥ ꯑꯗꯨꯃꯥꯏꯅ ꯇꯧꯅꯤ꯫ ꯑꯖꯋꯥꯏꯟ ꯃꯅꯥꯅꯤ, ꯑꯖꯋꯥꯏꯟ ꯃꯅꯥ꯫ ꯃꯅꯝ ꯅꯝꯃꯤ꯫ ꯑꯖꯋꯥꯏꯟ ꯃꯅꯥ ꯍꯥꯏꯗꯣ꯫ ꯕꯣꯔꯥ ꯍꯧꯁꯦ ꯑꯖꯋꯥꯏꯟ꯫ ꯂꯩ ꯁꯥꯠꯇꯦ ꯅꯠꯇ꯭ꯔꯥ? ꯂꯩ ꯁꯥꯠꯇꯦ, ꯂꯩ ꯅꯠꯇꯦ꯫ ꯃꯔꯣꯏ꯫ ꯑꯁꯤꯁꯦ ꯀꯩꯅꯣꯗꯣ ꯅꯠꯇ꯭ꯔꯥ? Dragon fruit. Dragon. ꯃꯁꯤ ꯊꯥꯕ ꯌꯥꯝ ꯂꯨ ꯃꯥꯜꯂꯦꯗ꯫ ꯀꯔꯤ ꯀꯔꯤ ꯗꯔꯀꯥꯔ ꯑꯣꯏ ꯃꯥꯜꯂꯦ꯫ ꯑꯗꯣ ꯏꯆꯥꯎ ꯆꯥꯎꯈꯠꯇꯦ ꯑꯗꯨꯝ ꯂꯩ꯫ ꯍꯟꯗꯛ ꯑꯃꯨꯛ ꯁꯥꯔꯒ ꯍꯥꯞꯄꯒ ꯊꯥꯗꯣꯛꯀꯦ ꯇꯧꯅꯤ꯫ ꯁ꯭ꯋꯥꯏ ꯑꯁꯤꯁꯦ ꯀꯔꯤꯅꯣ ꯀꯃꯜ ꯍꯥꯏꯌꯦꯀꯣ ꯁꯤ ꯄꯣꯠꯁꯦ꯫ ꯁꯤ ꯊꯥꯕ ꯐꯩꯌꯦ꯫ ꯑꯗꯨꯒ ꯃꯌꯥꯝ, ꯑꯁꯤꯒꯅ ꯂꯩꯔꯦ ꯏꯅꯝꯃ ꯅꯣꯏꯒꯤ ꯍꯤꯡꯒꯣꯜ ꯃꯊꯛꯇ ꯊꯥꯖꯕ ꯖꯦꯅꯝ ꯅꯠꯇꯅꯤ꯫ ꯑꯗꯨꯒ ꯑꯁꯤꯒꯅ ꯍꯪꯒꯥꯝ ꯂꯩꯔꯦ꯫ ꯍꯪꯒꯥꯝꯁꯦ ꯃꯀꯥꯒꯁꯦ ꯆꯥꯎꯅ ꯐꯖꯔꯦ꯫ ꯑꯗꯨꯒ ꯎꯔꯤꯒꯁꯨ ꯂꯩꯔꯦ꯫ ꯍꯪꯒꯥꯝ꯫ ꯍꯪꯒꯥꯝ ꯌꯥꯝ ꯐꯖꯔꯝꯅꯦ, ꯉꯔꯥꯡ ꯆꯥꯊꯣꯛꯈ꯭ꯔꯦ꯫ ꯑꯁꯥꯗꯁꯨ ꯆꯔꯥ ꯑꯃ ꯄꯤꯕ꯫ ꯁꯤ ꯎꯔꯤ ꯄꯥꯝꯕꯤ ꯅꯠꯇ꯭ꯔꯥ? ꯍꯪꯒꯥꯝꯁꯦ ꯐꯖꯩ꯫ ꯑꯦꯂꯣꯚꯦꯔꯥꯗꯨꯁꯨ ꯐꯖꯔꯦ꯫ ꯑꯃ ꯗ꯭ꯔꯦꯒꯟ ꯐ꯭ꯔꯨꯠꯇꯨꯅ ꯑꯃ ꯂꯧꯔꯒꯦ꯫ ꯑꯩ ꯄꯥꯔꯣ꯫ কৰিব লাগে এইটো কাটি কেনে। ꯅꯣꯅꯣ ꯀꯥꯏ ꯆꯠꯂꯤꯅꯣ? ꯈꯥꯃꯦꯟ ꯁꯤꯟꯕꯤ ꯍꯦꯛꯎꯗꯣꯏꯔꯣ? ꯈꯥꯃꯦꯟ ꯁꯤꯟꯕꯤ ꯍꯦꯛꯇꯣꯔꯤꯅꯦ ꯃꯥ꯫ ꯈꯥꯃꯦꯟ ꯁꯤꯟꯕꯤ ꯄꯥꯜꯂꯦ ꯅꯠꯇ꯭ꯔꯥ? ꯑꯩꯅ ꯑꯁꯤ ꯃꯨꯜꯂꯒ ꯑꯣꯏꯅ ꯍꯦꯛꯑꯒꯦꯅ꯫ ꯕꯖꯥꯔꯗ ꯌꯥꯝ ꯍꯣꯡꯉꯀꯥꯟꯗꯗ ꯌꯨꯝꯗ ꯄꯥꯜꯂꯤ꯫ ꯎ ꯃꯣꯔꯣꯛ ꯃꯆꯥꯗꯨꯔꯥ? ꯁꯦ, ꯃꯅꯝ ꯅꯨꯡꯁꯤꯕꯤꯗ ꯘꯤ ꯃꯣꯔꯣꯛ꯫ ꯑꯗꯣ ꯃꯌꯥꯝꯀꯣ, ꯁꯤꯒꯤ ꯘꯤ ꯃꯣꯔꯣꯛꯁꯦꯀꯣ, ꯏꯔꯣꯟꯕꯗ ꯊꯥꯛꯄꯗ ꯌꯥꯝꯅ, ꯍꯥꯏꯗꯤ ꯃꯅꯝ ꯅꯨꯡꯁꯤꯅ ꯍꯥꯎꯕꯅꯦꯕ꯫ ꯑꯗꯨꯒ ꯁꯤꯒꯅ ꯈꯥꯃꯦꯟ ꯁꯦꯝꯕꯤ ꯄꯥꯝꯕꯤ ꯑꯃꯁꯨ ꯂꯩꯔꯦ꯫ ꯑꯗꯣ ꯏꯆꯥꯅꯨꯄꯥꯁꯨ ꯀꯟꯅ ꯁꯤꯒ ꯂꯦꯞꯇꯅ ꯀꯟꯅ ꯌꯦꯡꯉꯤ꯫ ꯃꯌꯥꯝ, ꯑꯁꯤꯒꯤ ꯕꯤꯍꯨꯒꯤ ꯄꯤꯊꯥ ꯍꯧꯕꯁꯤꯅꯀꯣ, ꯅꯍꯥꯟ ꯑꯩꯅ ꯂꯩꯒꯤ ꯚꯤꯗꯤꯑꯣ ꯅꯝꯕꯗꯨꯒꯤ ꯃꯊꯪ ꯅꯨꯃꯤꯠꯀꯤ ꯑꯣꯏꯗꯣꯏꯅꯤ꯫ ꯑꯗꯣ ꯑꯩꯈꯣꯏꯁꯦ ꯍꯧꯖꯤꯛ ꯄꯤꯊꯥ ꯍꯧꯕ ꯍꯧꯒꯠꯂꯦ꯫ ꯈꯔ ꯑꯃꯗꯤ ꯏꯅꯦꯝꯃꯅ ꯍꯧꯈꯔꯦꯕ, ꯑꯗꯨꯒ ꯍꯧꯖꯤꯛꯅ ꯆꯤꯆꯦꯅ ꯑꯃꯨꯛ ꯍꯧꯔꯤꯅꯤ꯫ ꯅꯦꯅꯦ ꯍꯣꯏ ꯃꯥꯃꯣ ꯍꯣꯏ ꯂꯥꯛꯇꯣꯔꯤ ꯍꯥꯏꯅ꯫ ꯑꯗꯨꯒ ꯑꯩꯈꯣꯏꯁꯦ ꯖꯨꯕꯤꯅ ꯍꯥꯞꯄꯒ ꯍꯧꯔꯤꯅꯦꯕ꯫ ꯊꯣꯏꯗꯤꯡꯅ ꯍꯥꯞꯄꯁꯨ ꯍꯧꯕ ꯌꯥꯏ꯫ ꯑꯗꯣ ꯉꯁꯤꯒꯤꯁꯤꯅ ꯖꯨꯕꯤꯅ ꯑꯣꯏꯅ ꯍꯧꯖꯔꯦ꯫ ꯑꯗꯨꯒ ꯑꯩꯈꯣꯏꯅ ꯄꯤꯊꯥ ꯍꯧꯕꯗ ꯑꯩꯈꯣꯏꯒꯤ ꯇꯋꯥꯁꯦꯀꯣ, ꯄ꯭ꯂꯦꯟ ꯑꯣꯏꯕ ꯇꯋꯥꯗ ꯍꯧꯒꯗꯕꯅꯤ꯫ ꯑꯀꯣꯠꯄ ꯇꯋꯥꯗꯗꯤ ꯍꯧꯕ ꯌꯥꯗꯕꯅꯦꯕ꯫ ꯁꯨꯃꯥꯏꯅ ꯄ꯭ꯂꯦꯟ ꯑꯣꯏꯕ ꯇꯋꯥꯗꯇ ꯍꯧꯕ ꯌꯥꯏ꯫ ꯑꯗꯨꯒ ꯁꯤꯒꯅꯀꯣ, ꯑꯩꯈꯣꯏ ꯕꯇꯔꯁꯦ ꯈꯥꯡꯁꯤꯗ ꯍꯥꯞꯄꯤꯁꯤꯅ ꯑꯩꯈꯣꯏ ꯄꯥꯁꯇꯥ ꯍꯧꯅꯕꯅꯤ꯫ ꯑꯗꯨꯒ ꯁꯤꯒꯅ ꯁꯒꯣꯝꯁꯦ ꯁꯥꯍꯟꯅ ꯊꯝꯃꯦ꯫ ꯑꯗꯨꯒ ꯃꯌꯥꯝ, ꯑꯁꯤꯁꯤꯅꯀꯣ, ꯕꯇꯔꯁꯦ ꯍꯥꯞꯄꯦꯗꯅ, ꯍꯥꯞ ꯂꯣꯏꯔꯒ ꯍꯧꯖꯤꯛꯁꯦ ꯑꯩꯈꯣꯏ ꯃꯣꯏꯗꯥꯁꯦ ꯍꯥꯞꯄꯤꯅꯦꯕ꯫ ꯁꯒꯣꯝꯒ ꯍꯧꯗꯣꯏꯅꯤꯅ ꯃꯣꯏꯗꯥꯁꯦ ꯃꯊꯧ ꯇꯥꯏꯌꯦꯅ ꯃꯣꯏꯗꯥꯁꯦ ꯍꯥꯞꯄꯒ ꯐꯖꯅ ꯇꯧꯅ ꯃꯤꯂꯥꯏꯔꯦ꯫ ꯑꯗꯨꯒ ꯑꯁꯤꯒꯅ ꯄꯥꯁꯇꯥꯁꯦ ꯂꯩꯔꯦ, ꯕꯣꯏꯜ ꯇꯧꯅ ꯊꯝꯃꯦ꯫ ꯀꯩ ꯀꯩꯅꯣ ꯌꯥꯎꯔꯤꯁꯦ? ꯕ꯭ꯔꯣꯀꯂꯤꯒ ꯒꯥꯖꯔꯒ꯫ ꯑꯃꯁꯤꯅ ꯀꯩꯅꯣ? ꯕ꯭ꯔꯣꯀꯂꯤꯅꯦ꯫ ꯕ꯭ꯔꯣꯀꯂꯤꯒꯤ ꯀꯩꯅꯣ ꯃꯆꯩꯗꯣ ꯁꯤ꯫ ꯁꯤꯅ ꯒꯥꯖꯔ꯫ ꯑꯁꯤꯅ ꯕ꯭ꯔꯣꯀꯂꯤꯒ ꯒꯥꯖꯔꯒ꯫ ꯑꯗꯒꯤ ꯁꯤꯅ ꯇꯨ ꯃꯇꯔꯒ ꯀꯣꯔꯟꯒ꯫ ꯁꯤ ꯀꯩꯁꯨ ꯂꯩꯇ꯭ꯔꯦ꯫ ꯐꯨꯠꯂꯛꯄꯒꯤ꯫ ꯁꯤꯒꯩ ꯑꯗꯨꯝ ꯗꯥꯏꯔꯦꯛ ꯐꯨꯠꯂꯦ ꯅꯠꯇ꯭ꯔꯥ? ꯃꯥꯒꯤ ꯄꯤꯁꯁꯦ ꯑꯃꯇꯪ꯫ ꯊꯣꯡꯕꯗ ꯍꯣꯔꯦꯟ ꯍꯥꯞꯆꯤꯜꯂꯒ ꯑꯣꯠꯈꯥꯏꯗꯣꯏꯅꯦ ꯄꯥꯁꯇꯥꯗ꯫ ꯑꯗꯨꯒ ꯍꯧꯖꯤꯛꯁꯦꯀꯣ, ꯉꯁꯥꯏꯒꯤ ꯁꯒꯣꯝ ꯁꯥꯍꯟꯕꯁꯤꯡꯗꯣ ꯍꯥꯞꯆꯜꯂꯦ, ꯑꯗꯨꯒ ꯐꯖꯅ ꯇꯧꯅ ꯃꯤꯂꯥꯏꯔꯦ꯫ ꯑꯗꯨꯒ ꯑꯁꯤꯒ ꯃꯣꯔꯣꯛ ꯈꯔ ꯍꯥꯞꯄꯦ, ꯑꯗꯨꯒ ꯊꯨꯝꯁꯨ ꯈꯔ ꯍꯥꯞꯆꯜꯂꯦ꯫ ꯍꯧꯖꯤꯛꯁꯦꯀꯣ ꯏꯅꯦꯝꯃꯅ ꯑꯃꯨꯛ ꯄꯤꯊꯥ ꯍꯧꯔꯤ꯫ ꯄꯤꯊꯥꯁꯦꯀꯣ ꯈꯔ ꯈꯔ ꯇꯧꯅ ꯍꯧꯕ ꯂꯣꯏꯁꯤꯜꯂꯛꯇꯣꯔꯦ꯫ ꯑꯗꯨꯒ ꯍꯧꯖꯤꯛꯁꯦꯀꯣ ꯅꯦꯅꯦ ꯃꯥꯃꯣꯏꯕꯨꯗꯤ ꯂꯥꯛꯇ꯭ꯔꯤ꯫ ꯁꯟꯗꯥ ꯇꯥꯁꯜꯂꯛꯇꯣꯔꯦ꯫ ꯑꯩꯈꯣꯏ ꯍꯧꯖꯤꯛꯁꯦ ꯄꯥꯁꯇꯥꯗ ꯍꯥꯞꯅꯕꯩꯅꯦ ꯍꯥꯏꯅ ꯇꯤꯜꯍꯧꯁꯦ, ꯑꯗꯒꯤ ꯆꯅꯝꯁꯤꯒꯀꯣ ꯃꯀꯨ ꯈꯣꯏꯅꯦꯕ꯫ ꯑꯗꯨꯒ ꯈꯔ ꯑꯃꯗꯤ ꯁꯣꯏꯕ ꯍꯧꯒꯠꯂꯦ꯫ ꯃꯀꯨꯞ ꯀꯨꯞꯅ ꯁꯣꯏꯅꯦꯕ ꯄꯥꯁꯇꯥꯗ ꯍꯥꯞꯅꯕꯩꯅꯦ ꯍꯥꯏꯅ꯫ ꯅꯠꯇꯦ, ꯅꯠꯇꯦ, ꯒꯥꯔꯤꯗ ꯅꯠꯇꯦ, ꯁꯨꯝ ꯃꯄꯥꯟꯗ ꯉꯥꯏꯍꯥꯛ ꯑꯗꯨꯝ ꯆꯠꯂꯒ ꯀꯩꯅꯣ ꯇꯧꯔꯤ꯫ ꯀꯣꯏꯕ ꯑꯗꯨꯝ ꯄꯨꯊꯣꯛꯏꯕ꯫ ꯑꯗꯩ ꯑꯩ ꯆꯠꯂꯨꯕꯗꯣ꯫ ꯄꯤꯊꯥ ꯍꯧꯕ ꯀꯃꯥꯏꯅ ꯍꯩꯒꯦꯅꯣ? ꯑꯩꯔꯣ? ꯑꯗꯨꯝ ꯁꯨꯃꯥꯏꯅ ꯃꯤꯅ ꯍꯧꯕꯗ ꯌꯦꯡꯕꯗꯒꯤ ꯑꯥꯗ ꯑꯩꯈꯣꯏ ꯕꯒꯥꯟꯗ ꯑꯗꯨ ꯑꯩ ꯍꯧꯖꯤꯛ ꯍꯥꯏꯗ꯭ꯔꯗꯤ ꯃꯥꯖꯨꯃꯥ, ꯃꯥꯖꯨꯃꯥꯅ ꯑꯃ ꯂꯩꯌꯦꯕ, ꯑꯁꯥꯃꯤꯗꯣ꯫ ꯃꯣꯏꯅ ꯑꯗꯨꯝ ꯍꯧꯕꯗ ꯑꯩꯈꯣꯏ ꯑꯉꯥꯡ ꯑꯣꯏꯔꯤꯉꯩꯗꯒꯤ ꯃꯣꯏꯗ ꯑꯗꯨꯝ ꯆꯠꯂ ꯆꯠꯂ ꯆꯥꯏꯌꯦꯕ꯫ ꯃꯣꯏꯅ ꯍꯧꯕꯗꯣ ꯑꯗꯨꯗꯒꯤ ꯃꯥꯖꯨꯃꯥꯗꯒꯤ ꯇꯝꯃꯒ ꯑꯗꯨꯃꯥꯏꯅ ꯇꯧꯔꯒ ꯍꯧꯔꯤꯅꯤ꯫ ꯏꯅꯦꯃꯟꯗꯤ? ꯑꯩꯁꯨ ꯇꯣꯝꯕꯤ ꯑꯣꯏꯅ ꯍꯧꯔꯝꯃꯦꯕ, ꯅꯦꯅꯦ ꯇꯣꯝꯕꯤꯗꯣ꯫ ꯑꯗꯣ ꯍꯧꯕꯗꯣ ꯑꯩꯈꯣꯏꯒꯤ ꯃꯣꯏ ꯇꯧꯕꯗꯣ ꯌꯦꯡꯉꯒ ꯑꯩꯁꯨ ꯑꯗꯨꯝ ꯇꯧꯕ꯫ ꯑꯩꯁꯨ ꯅꯍꯥꯟ ꯀꯩꯅꯣꯒꯤ ꯁꯖꯤꯕꯨꯒꯤ ꯆꯠꯄꯗ ꯃꯥ ꯍꯧꯅ ꯄꯤꯖꯩꯌꯦꯕ, ꯅꯦꯅꯦ ꯇꯣꯝꯕꯤꯅ꯫ ꯑꯗꯨꯒ ꯃꯥꯅꯁꯨ ꯑꯩꯉꯣꯟꯗ ꯍꯧ ꯍꯥꯏꯅ ꯉꯥꯏꯍꯥꯛ ꯍꯧꯍꯜꯂꯤ꯫ ꯑꯩꯈꯣꯏ ꯕꯤꯖꯨ ꯄꯥꯔꯇꯤꯗꯣ ꯂꯥꯛꯇ꯭ꯔꯤ꯫ ꯄꯨꯡ 4ꯗꯤ ꯇꯥꯔꯝꯃꯅꯤ꯫ ꯇꯥꯔꯝꯃꯗ꯭ꯔꯥ? 4ꯔꯥ? ꯅꯪ ꯃꯣꯕꯥꯏꯜꯗ ꯆꯅꯝ ꯁꯣꯏꯕ ꯂꯣꯏꯔꯦ꯫ ꯇꯤꯜꯍꯧ ꯁꯣꯏꯔꯦ꯫ ꯏꯆꯦꯃꯟ꯫ ꯍꯩꯕ꯭ꯔꯥ ꯅꯪ? ꯇꯥꯏ, ꯄꯣꯂꯤ ꯇꯣꯂꯤ ꯃꯥ꯫ ꯂꯥꯎ, ꯂꯥꯎ꯫ ꯂꯥꯎ꯫ ꯏꯉꯥꯡꯗꯤ? ꯑꯩꯈꯣꯏ ꯏꯉꯥꯡ ꯄꯨꯔꯛꯇꯔꯦ꯫ ꯇꯨꯝꯃꯤꯔꯣ? ꯇꯨꯝꯍꯧꯔꯤ꯫ ꯅꯪ ꯏꯉꯥꯡ ꯇꯨꯝꯃꯤꯕꯣ? ꯇꯨꯝꯍꯧꯔꯤ꯫ ꯍꯧꯒꯠꯇ꯭ꯔꯤ꯫ ꯁꯤꯗ ꯑꯗꯨꯝ ꯊꯣꯛꯂꯛꯑꯦ꯫ ꯑꯩꯈꯣꯏꯗꯤ ꯌꯥꯗꯦꯅꯦ, ꯇꯨꯝꯃꯁꯨ ꯊꯥꯗꯣꯛꯄ ꯌꯥꯗꯦ꯫ ꯑꯗ ꯁꯪꯍꯧꯔꯤ ꯑꯗ ꯃꯄꯥꯒ ꯃꯕꯣꯛꯀꯅ꯫ ꯅꯠꯇ꯭ꯔꯗꯤ ꯑꯩꯅ ꯆꯪꯗꯣꯏꯕ꯫ ꯀꯣꯏꯆꯠ ꯆꯠ ꯂꯩꯖꯩ꯫ ꯃꯌꯥꯝ ꯍꯧꯖꯤꯛꯁꯦꯀꯣ, ꯅꯦꯅꯦ ꯃꯥꯃꯣꯏꯁꯨ ꯂꯥꯛꯑꯦ, ꯑꯗꯨꯒ ꯈꯔ ꯑꯃꯁꯨ ꯂꯥꯛꯀꯗꯕ ꯂꯩꯔꯤ꯫ ꯑꯗꯣ ꯍꯧꯖꯤꯛꯁꯦ ꯃꯝꯁꯨ ꯃꯝꯁꯜꯂꯛꯑꯦ, ꯁꯟꯗꯥ ꯑꯣꯏꯁꯜꯂꯦꯅ꯫ ꯀꯔꯤ? ꯐꯖꯩ, ꯐꯖꯩ꯫ ꯄꯤꯊꯥ ꯍꯧꯕ ꯂꯣꯏꯔꯦ꯫ ꯅꯦꯅꯦꯅ ꯀꯗꯥꯏꯒꯤ ꯑꯣꯏꯅꯣ? ꯑꯩꯔꯣ? ꯑꯩꯒꯤ ꯐꯤ ꯂꯧꯔꯛꯏꯗꯣ꯫ ꯐꯤ ꯂꯧꯔꯛꯏꯗꯣ꯫ ꯑꯣ, ꯃꯉꯣꯟꯗꯩ꯫ ꯅꯣꯡ ꯅꯤꯅꯤ ꯃꯇꯨꯡꯗ ꯅꯨꯄꯤꯁꯦ ꯂꯧ ꯍꯥꯏꯔꯝꯃꯤ ꯀꯩꯅꯣ꯫ ꯃꯥꯂꯤꯀꯥꯅ ꯀꯩꯀꯩ ꯍꯧꯔ ꯄꯨꯔꯛꯏ? ꯐꯝꯃꯨꯗꯅ, ꯏꯃꯥ꯫ ꯑꯇꯩ ꯀꯔꯤ? ꯁꯤ ꯄꯨꯊꯣꯛ ꯍꯥꯏꯔꯣ? ꯃꯑꯣꯡ ꯑꯃ꯫ ꯁꯤꯁꯨ ꯍꯥꯞꯄꯣꯁꯦ꯫ ꯃꯣꯏ ꯕꯣꯅꯣꯁꯦ ꯉꯥꯛꯇ ꯍꯥꯏꯗꯣꯔꯦꯕ꯫ ꯑꯁꯤ ꯁ꯭ꯅꯦꯛ꯫ ꯁꯤ ꯁꯥꯏꯠ ꯍꯥꯞꯄꯣ ꯍꯥꯏꯔꯣ? ꯀꯛꯁꯤꯔꯥ? ꯑꯣ, ꯑꯣ꯫ ꯑꯗꯣ ꯃꯌꯥꯝꯀꯣ, ꯑꯩꯈꯣꯏ ꯍꯧꯖꯤꯛꯁꯦ ꯆꯥꯅꯅꯕꯒꯤ ꯄꯣꯠ ꯆꯩ ꯃꯌꯥꯝꯁꯦꯀꯣ, ꯑꯃꯃꯝ ꯇꯧꯅ ꯄ꯭ꯂꯦꯠꯇ ꯍꯥꯞꯄ ꯍꯧꯔꯦ꯫ ꯑꯗꯨꯒ ꯄꯥꯁꯇꯥꯁꯦ ꯀꯟꯅ ꯍꯧꯔꯤꯑꯕ, ꯍꯧꯕ ये कढ़ाई में मिक्स कर दो। कढ़ाई में मत मिक्स कर। समझ में आ गया, देखो। ꯅꯦꯛꯁ ꯌꯔ ꯑꯩꯈꯣꯏ ꯃꯤꯇꯩꯁꯤꯡꯅ ꯇꯧꯁꯦ꯫ ꯑꯩ ꯔꯨꯝ ꯂꯧꯒꯦ꯫ ꯁꯤꯃ, ꯑꯩ ꯊꯦꯡꯅ ꯑꯩꯉꯣꯟꯗ, ꯑꯩ ꯍꯥꯟꯅ ꯀꯥꯗꯣꯔꯦ ꯐꯣꯇꯣꯁꯦ꯫ ꯃꯤꯇꯩ ꯌꯥꯎꯗꯦ꯫ ꯎꯠꯀꯗꯕꯅꯤ꯫ ꯌꯥꯝ ꯅꯨꯡꯉꯥꯏꯔꯦꯍꯦ ꯑꯩꯈꯣꯏꯒꯤ ꯎꯃꯥꯒꯤ ꯍꯥꯎꯔꯦ, ꯍꯥꯎꯔꯦ꯫ ꯃꯌꯥꯝꯁꯦ꯫ ꯍꯥꯎꯕ ꯍꯥꯎꯇꯕꯒꯤꯗꯤ ꯅꯠꯇꯦ, ꯑꯗꯣ ꯃꯌꯥꯝ ꯑꯃꯨꯛꯇꯪ ꯄꯨꯟꯕ꯫ ꯆꯍꯤ ꯈꯨꯗꯤꯡꯒꯤ ꯄꯨꯟꯁꯦ ꯍꯥꯏꯌꯣ꯫ ꯃꯌꯥꯝ ꯄꯨꯝꯅꯃꯛ, ꯉꯁꯤ ꯂꯥꯛꯄꯤꯔꯤꯕ ꯃꯌꯥꯝ ꯄꯨꯝꯅꯃꯛ ꯂꯦꯡꯕꯤꯔꯛꯑꯣ ꯍꯥꯏꯅ꯫ ꯅꯥꯗ ꯌꯦꯛꯇꯅ ꯄꯨꯟꯁꯤ ꯅꯨꯡꯁꯥꯡꯅ ꯍꯤꯡꯅꯕ꯫ ꯑꯗꯨꯅꯦ, ꯑꯗꯨꯅꯦ, ꯑꯗꯨꯅꯦ꯫ ꯑꯗꯨꯅꯦ, ꯅꯥꯗ ꯌꯦꯛꯇꯕꯗꯨꯅꯤ ꯃꯔꯨ ꯑꯣꯏ꯫ ꯌꯨꯝꯕꯨꯒꯤꯁꯨ ꯌꯥꯏꯐ ꯃꯪꯒꯣꯜ ꯄꯤꯕꯤꯌꯨ꯫ ꯅꯨꯡꯉꯥꯏꯌꯦ, ꯑꯗꯨꯇꯅꯤ꯫ पापा को नहीं लग रहा है। तो कौन है? और मेरे घर में उई, कौन है? उई, उई, उई। ꯇꯤꯚꯤ ꯌꯦꯡꯕ ꯃꯤꯁꯦ꯫ ꯅꯪ ꯈꯔ ꯆꯠꯊꯣꯛꯑꯣ ꯁꯣꯝꯗ꯫ ꯑꯩꯗꯤ कौन देख रहा है टीवी? कौन देखेगा? पापा? ꯅꯪ ꯈꯔ ꯆꯠꯊꯣꯛ꯫ ꯑꯦ, ꯀꯨꯝꯊꯒꯦ, ꯑꯩꯅꯦ ꯀꯩꯅꯣꯝ ꯑꯃ ꯆꯥꯅꯤꯡꯉ ꯃꯥꯜꯂꯦꯅꯦ꯫ ꯆꯥꯅꯤꯡꯉꯤ ꯅꯠꯇꯦ꯫ ꯀꯣꯏꯆꯦꯟ ꯆꯦꯟꯒꯦ, ꯁꯅꯥ ꯌꯦꯡꯒꯦ꯫ ꯀꯥꯎꯈ꯭ꯔꯦ꯫ ꯀꯥꯎꯈ꯭ꯔꯦ꯫ पापा को चाय इसमें दे दो। ꯁꯣꯝꯗ ꯂꯥꯎ꯫ ꯆꯥꯔꯣ, ꯏꯅꯦ ꯆꯥꯔꯣ꯫ পিঠা দিওঁ? ভাবি লওক নেকি বাৰু? পিঠা ইয়াতে হৈছে। এইটোতে দি দিওঁ নেকি? বেলেগকে দিওঁ আৰু। প্লেট দিয়ক। প্লেট চিলেট নালাগে। এইটো আহিব নহয়, থৈ দিম। रख दो मम्मी। आइए, आइए, आइए। मैं यही तो सोच रही हूँ। মই আটা দি বনাব লাগে, ময়দা কোনো নাখায়। মই কেতিয়া নবনাওঁ, মই আটা দিয়ে বনাওঁ। আজি মই ꯃꯌꯥꯝ, ꯍꯧꯖꯤꯛꯁꯦꯀꯣ ꯅꯦꯅꯦ ꯍꯣꯏꯁꯨ ꯍꯧꯖꯤꯛꯇ ꯂꯥꯛꯑꯦ꯫ ꯉꯁꯥꯏ ꯅꯦꯅꯦ ꯍꯣꯏ ꯃꯥꯃꯣ ꯍꯣꯏ ꯂꯥꯛꯄ ꯃꯇꯝꯗ ꯎꯅꯍꯧꯗꯔꯦ꯫ ꯑꯗꯣ ꯊꯦꯡꯅ ꯂꯥꯛꯑꯕꯅꯤꯅ꯫ ꯑꯗꯨꯒ ꯍꯣꯖꯥꯏꯗꯒꯤꯁꯨ ꯂꯥꯛꯏ꯫ ꯑꯁꯤꯅ ꯑꯩꯒꯤ ꯏꯅꯥꯎꯅꯨꯄꯤꯒꯤ ꯂꯦꯡꯒꯥꯅꯦꯕ꯫ ꯃꯥꯒ ꯅꯦꯅꯦ ꯑꯃꯒ, ꯃꯣꯏ ꯑꯅꯤꯁꯦ ꯍꯣꯖꯥꯏꯗꯒꯤꯅꯦꯕ꯫ ꯑꯗꯣ ꯑꯗꯨꯒ ꯍꯧꯖꯤꯛ ꯂꯥꯛꯏꯕ ꯅꯦꯅꯦ ꯍꯣꯏꯁꯦꯀꯣ, ꯑꯩꯈꯣꯏ ꯌꯨꯝ ꯃꯅꯥꯛꯀꯤ ꯅꯠꯇꯅꯤ ꯃꯣꯏꯁꯦ꯫ ꯄꯥꯃꯦꯟꯕꯤ ꯍꯣꯏꯒꯤ ꯀꯩꯅꯣ, ꯀ꯭ꯂꯥꯁꯃꯦꯠꯅꯤ꯫ ꯑꯩ ꯉꯁꯤꯗ ꯈꯪꯉꯤ꯫